ꯑꯁꯣꯝꯗ ꯂꯩꯕꯤꯔꯤꯕ ꯏꯃꯥ ꯏꯕꯦꯟꯁꯤꯡꯒꯤ ꯃꯐꯝꯗ PYDC ꯀ꯭ꯂꯕꯀꯤ ꯃꯥꯏꯀꯩꯗꯒꯤ ꯀꯔꯤꯒꯨꯝꯕ ꯄꯥꯎꯖꯦꯜ ꯑꯃ ꯂꯥꯛꯆꯔꯤ꯫ ꯃꯗꯨꯗꯤ ꯂꯩꯕꯥꯛ ꯑꯁꯤꯗ ꯂꯩꯔꯤꯕ ꯇꯪꯗꯨ ꯂꯩꯇꯥꯗꯕ ꯊꯣꯛꯂꯤꯕ ꯏꯔꯥꯡꯁꯤꯒ ꯃꯇꯨꯡ ꯏꯟꯅ ꯉꯁꯤ ꯍꯥꯏꯕ ꯅꯨꯃꯤꯠꯇꯒꯤ ꯍꯧꯕꯤꯔꯒ ꯃꯩꯔꯥ ꯄꯥꯏꯕꯤ ꯏꯃꯥ ꯏꯕꯦꯟꯁꯤꯡꯅ ꯃꯩꯔꯥꯁꯪꯗ ꯂꯦꯟ ꯋꯥꯏꯁꯇ ꯊꯣꯛꯄꯤꯗꯨꯅ ꯄꯨꯡ 9:30 ꯇꯥꯕ ꯃꯇꯝꯗꯒꯤ ꯑꯍꯤꯡ ꯅꯣꯡꯌꯥꯏ ꯄꯨꯡ 12:30 ꯐꯥꯎꯕ ꯂꯩꯕꯤꯅꯕ ꯅꯤꯡꯁꯤꯡꯖꯔꯤ꯫ EYDC ꯀ꯭ꯂꯕꯀꯤ ꯃꯥꯏꯀꯩꯗꯒꯤ ꯏꯃꯥ ꯏꯕꯦꯟꯁꯤꯡꯅ ꯃꯔꯝ ꯆꯥꯗꯕ ꯀꯟꯗꯤꯁꯟ ꯑꯃꯗꯒꯤ ꯊꯣꯛꯄꯤꯔꯛꯇꯕ ꯏꯃꯥ ꯏꯕꯦꯟꯁꯤꯡꯅ ꯅꯨꯃꯤꯠꯇꯨꯗ ꯊꯣꯛꯄꯤꯔꯤꯕ ꯏꯃꯥ ꯏꯕꯦꯟꯁꯤꯡꯗ ꯔꯤꯄꯣꯔꯠ ꯑꯗꯨ ꯄꯤꯕꯤꯗꯨꯅ ꯃꯔꯝ ꯑꯗꯨ ꯍꯥꯏꯕꯤꯌꯨ꯫ ꯃꯔꯝ ꯆꯥꯗꯅ ꯊꯣꯛꯄꯤꯔꯛꯇꯕ ꯇꯥꯔꯒꯗꯤ ꯐꯥꯏꯟ ꯑꯣꯏꯅ ꯂꯨꯄꯥ 200 ꯂꯧꯖꯒꯅꯤ꯫ ꯃꯔꯝ ꯑꯗꯨꯅ ꯌꯨꯝꯊꯣꯡ ꯈꯨꯗꯤꯡꯒꯤ ꯏꯃꯥ ꯏꯕꯦꯟ ꯑꯃꯃꯝ ꯁꯔꯨꯛ ꯌꯥꯕꯤꯅꯕ EYDC ꯀ꯭ꯂꯕꯀꯤ ꯃꯥꯏꯀꯩꯗꯒꯤ ꯅꯨꯡꯂꯨꯞꯅ ꯅꯤꯡꯁꯤꯡꯖꯔꯤ꯫ ꯏꯔꯩꯀꯥꯏ ꯁꯣꯝꯗ ꯂꯩꯕꯤꯔꯤꯕ ꯏꯃꯥ ꯏꯕꯦꯟꯁꯤꯡꯒꯤ ꯃꯐꯝꯗ EYDC ꯀ꯭ꯂꯕꯀꯤ ꯃꯥꯏꯀꯩꯗꯒꯤ ꯀꯔꯤꯒꯨꯝꯕ ꯄꯥꯎꯖꯦꯜ ꯑꯃ ꯂꯥꯛꯆꯔꯤ꯫ ꯃꯗꯨꯗꯤ ꯂꯩꯕꯥꯛ ꯑꯁꯤꯗ ꯂꯩꯔꯤꯕ ꯇꯪꯗꯨ ꯂꯩꯇꯥꯗꯕ ꯊꯣꯛꯂꯤꯕ ꯏꯔꯥꯡꯁꯤꯒ ꯃꯇꯨꯡ ꯏꯟꯅ ꯉꯁꯤ ꯍꯥꯏꯕ ꯅꯨꯃꯤꯠꯇꯒꯤ ꯍꯧꯕꯤꯔꯒ ꯃꯩꯔꯥ ꯄꯥꯏꯕꯤ ꯏꯃꯥ ꯏꯕꯦꯟꯁꯤꯡꯅ ꯃꯩꯔꯥꯁꯪꯗ ꯂꯦꯟ ꯋꯥꯏꯁꯇ ꯊꯣꯛꯄꯤꯗꯨꯅ ꯄꯨꯡ 9:30 ꯇꯥꯕ ꯃꯇꯝꯗꯒꯤ ꯑꯍꯤꯡ ꯅꯣꯡꯌꯥꯏ ꯄꯨꯡ 12:30 ꯐꯥꯎꯕ ꯂꯩꯕꯤꯅꯕ ꯅꯤꯡꯁꯤꯡꯖꯔꯤ꯫ EYDC ꯀ꯭ꯂꯕꯀꯤ ꯃꯥꯏꯀꯩꯗꯒꯤ ꯏꯃꯥ ꯏꯕꯦꯟꯁꯤꯡꯅ ꯃꯔꯝ ꯆꯥꯗꯕ ꯀꯟꯗꯤꯁꯟ ꯑꯃꯗꯒꯤ ꯊꯣꯛꯄꯤꯔꯛꯇꯕ ꯏꯃꯥ ꯏꯕꯦꯟꯁꯤꯡꯅ ꯅꯨꯃꯤꯠꯇꯨꯗ ꯊꯣꯛꯄꯤꯔꯤꯕ ꯏꯃꯥ ꯏꯕꯦꯟꯁꯤꯡꯗ ꯔꯤꯄꯣꯔꯠ ꯑꯗꯨ ꯄꯤꯕꯤꯗꯨꯅ ꯃꯔꯝ ꯑꯗꯨ ꯍꯥꯏꯕꯤꯌꯨ꯫ ꯃꯔꯝ ꯆꯥꯗꯅ ꯊꯣꯛꯄꯤꯔꯛꯇꯕ ꯇꯥꯔꯒꯗꯤ ꯐꯥꯏꯟ ꯑꯣꯏꯅ ꯂꯨꯄꯥ 200 ꯂꯧꯖꯒꯅꯤ꯫ ꯃꯔꯝ ꯑꯗꯨꯅ ꯌꯨꯝꯊꯣꯡ ꯈꯨꯗꯤꯡꯒꯤ ꯏꯃꯥ ꯏꯕꯦꯟ ꯑꯃꯃꯝ ꯁꯔꯨꯛ ꯌꯥꯕꯤꯅꯕ EYDC ꯀ꯭ꯂꯕꯀꯤ ꯃꯥꯏꯀꯩꯗꯒꯤ ꯅꯨꯡꯂꯨꯞꯅ ꯅꯤꯡꯁꯤꯡꯖꯔꯤ꯫